ꯏꯖꯥꯎ ꯍꯥꯏꯕ ꯑꯍꯜ ꯑꯁꯤꯁꯨ ꯏꯃꯨꯡꯗ ꯆꯪꯈ꯭ꯔꯦ. ꯃꯇꯝ ꯑꯁꯤ ꯊꯦꯡꯂꯕꯅꯤꯅ ꯇꯨꯝꯈ꯭ꯔꯒꯅꯤ. ꯁꯒꯣꯜ ꯑꯁꯤ ꯑꯩꯈꯣꯏ ꯑꯅꯤ ꯍꯨꯔꯥꯜꯂꯒ ꯄꯨꯈ꯭ꯔꯁꯤ. ꯀꯤꯔꯨꯅꯨ, ꯀꯅꯥꯃꯠꯇꯁꯨ ꯎꯒꯗꯕ ꯂꯩꯇ꯭ꯔꯦ. ꯁꯒꯣꯜ ꯑꯁꯤꯗ ꯀꯔꯝꯕ ꯄꯣꯠꯁꯦꯝ ꯖꯥꯗꯨ ꯌꯥꯎꯔꯕꯅꯣ ꯍꯥꯏꯕꯗꯣ ꯈꯪꯅꯕ ꯅꯪꯒꯤ ꯇꯣꯟꯖꯥꯎ ꯃꯥꯏꯕꯒꯤ ꯌꯨꯝ ꯊꯥꯅ ꯑꯩꯈꯣꯏ ꯑꯅꯤ ꯇꯣꯡꯁꯤꯜꯂꯒ ꯊꯧꯈ꯭ꯔꯁꯤ. ꯂꯥꯎ, ꯇꯞꯊꯕ ꯌꯥꯗ꯭ꯔꯦ. ꯈꯨꯗꯣꯡꯆꯥꯕ ꯃꯤꯀꯨꯞ ꯑꯁꯦ ꯂꯦꯝꯅ ꯃꯥꯡꯍꯟꯕ ꯌꯥꯗ꯭ꯔꯦ. ꯁꯒꯣꯜ ꯀꯣꯅꯥ ꯏꯆꯝ ꯍꯦꯛ ꯆꯝꯕ ꯁꯒꯣꯜ ꯑꯃ ꯑꯣꯏꯗꯕꯅ ꯃꯇꯝ ꯃꯇꯝꯒꯤ ꯑꯣꯏꯔꯛꯀꯗꯕꯗꯨ ꯈꯪꯂꯝꯃꯤ. ꯑꯁꯣꯝꯗ ꯀꯩꯐꯥ ꯑꯃꯁꯨꯡ ꯈꯔꯩꯅ ꯉꯥꯡꯅꯔꯤꯕ ꯄꯨꯝꯅꯃꯛ ꯑꯗꯨ ꯁꯒꯣꯜ ꯀꯣꯅꯥꯁꯨ ꯇꯥꯔꯝꯃꯤ. ꯃꯤꯑꯣꯏ ꯑꯅꯤ ꯑꯁꯤꯅ ꯄꯔꯞ ꯁꯒꯣꯜ ꯀꯣꯅꯥꯒꯤ ꯅꯥꯛꯇ ꯆꯪꯁꯤꯜꯂꯛꯂꯝꯃꯤ. ꯉꯁꯥꯏ ꯃꯈꯩꯗꯤ ꯃꯈꯣꯏꯅ ꯁꯒꯣꯜ ꯑꯁꯤꯕꯨ ꯅꯨꯃꯤꯗꯥꯡꯒꯤ ꯑꯃꯝꯕ ꯃꯔꯛꯇ ꯑꯔꯥꯞꯄꯗꯒꯤ ꯎꯔꯛꯄꯅꯤ. ꯍꯧꯖꯤꯛ ꯅꯛꯁꯤꯟꯅ ꯁꯒꯣꯜ ꯑꯁꯤꯒꯤ ꯍꯦꯛ ꯃꯅꯥꯛꯇ ꯂꯦꯞꯂꯔꯕ ꯃꯇꯨꯡ ꯑꯁꯤꯗꯗꯤ ꯁꯒꯣꯜ ꯑꯁꯤꯒꯤ ꯐꯖꯕ ꯎꯕꯗ ꯀꯩꯐꯥ ꯑꯃꯁꯨꯡ ꯈꯔꯩ ꯄꯨꯡꯉꯥꯎ ꯉꯥꯎꯈꯤꯔꯝꯃꯤ. ꯊꯥꯖꯃꯥꯟꯕꯤꯕꯨ ꯃꯥꯒꯤ ꯑꯣꯏꯕ ꯐꯪꯗ꯭ꯔꯕꯁꯨ ꯁꯒꯣꯜ ꯑꯁꯤꯗꯤ ꯃꯥꯒꯤ ꯑꯣꯏꯗꯕ ꯌꯥꯗ꯭ꯔꯦ ꯍꯥꯏꯅ ꯀꯩꯐꯥꯅ ꯈꯜꯂꯛꯂꯝꯃꯤ. ꯂꯩꯔꯝꯕ ꯊꯧꯔꯤ ꯑꯃꯅ ꯍꯦꯛꯇꯃꯛ ꯁꯒꯣꯜ ꯀꯣꯅꯥꯕꯨ ꯆꯤꯟꯕꯨꯜ ꯂꯥꯛꯁꯤꯜꯂꯒ ꯀꯩꯐꯥ ꯑꯃꯗꯤ ꯈꯔꯩ ꯃꯈꯣꯏ ꯑꯅꯤꯃꯛ ꯇꯣꯡꯈꯠꯇꯨꯅ ꯑꯃꯝꯕ ꯃꯔꯛ ꯑꯗꯨꯗ ꯈꯨꯂꯣꯟꯅꯕꯗ ꯂꯩꯕ ꯇꯣꯟꯖꯥꯎ ꯃꯥꯏꯕꯒꯤ ꯌꯨꯝꯒꯤ ꯃꯥꯏꯀꯩꯗ ꯌꯥꯡꯅ ꯊꯧꯔꯛꯂꯦ. ꯌꯥꯝꯕꯨꯡ, ꯀꯥꯗꯣꯝꯗꯅ ꯌꯥꯝꯕꯨꯡꯅ ꯊꯧꯔꯤꯕꯁꯤꯗꯤ? ꯂꯩꯆꯤꯟ ꯃꯔꯛꯇ ꯄꯥꯏꯔꯤꯅꯦ ꯑꯩꯈꯣꯏꯗꯤ. ꯏꯃꯥ ꯏꯄꯦꯝꯃ, ꯃꯪꯂꯥ ꯇꯥꯏꯕꯪꯂꯥ ꯚꯥꯞ ꯑꯃ ꯇꯥꯗ꯭ꯔꯦ ꯑꯩ. ꯑꯍꯤꯡꯒꯤ ꯑꯇꯤꯌꯥꯊꯛꯇ ꯂꯩꯆꯤꯟ ꯃꯔꯛꯇ ꯁꯒꯣꯜ ꯀꯣꯅꯥꯅ ꯌꯥꯡꯅ ꯆꯦꯜꯂꯤ ꯍꯥꯏꯕꯁꯤ ꯈꯪꯂꯛꯄ ꯃꯤꯀꯨꯞꯇꯗꯤ ꯀꯩꯐꯥꯁꯨ ꯉꯛꯄꯗ ꯂꯣꯏꯈ꯭ꯔꯦ. ꯀꯤꯕꯅꯁꯨ ꯃꯁꯥ ꯄꯨꯝꯕ ꯂꯦꯡꯕ ꯉꯝꯈꯤꯗ꯭ꯔꯦ. ꯈꯪꯍꯧꯗꯅ ꯁꯒꯣꯜ ꯀꯣꯅꯥꯅ ꯈꯞꯇꯨꯅ ꯑꯃꯨꯛꯇꯪ ꯆꯣꯡꯂꯛꯄꯗ ꯀꯩꯐꯥ ꯑꯃꯁꯨꯡ ꯈꯔꯩ ꯑꯅꯤꯃꯛ ꯀꯣꯅꯥꯒꯤ ꯃꯅꯝꯗꯒꯤ ꯑꯣꯟꯊꯔꯛꯂꯝꯃꯤ. ꯑꯍꯥꯡꯕ ꯃꯂꯪꯗ ꯃꯈꯣꯏ ꯑꯅꯤ ꯂꯩꯇꯨꯝ ꯇꯥꯕꯒꯨꯝ ꯇꯥꯔꯛꯂꯝꯃꯤ. ꯄꯨꯟꯁꯤꯒꯤ ꯆꯦꯡꯖꯦꯜ ꯂꯩꯔꯝꯕꯅ ꯂꯥꯏꯕꯛ ꯐꯕꯗꯒꯤ ꯃꯈꯣꯏ ꯑꯅꯤꯅ ꯑꯋꯥꯡꯕ ꯑꯇꯤꯌꯥꯗꯒꯤ ꯇꯥꯔꯛꯂꯤꯕ ꯃꯐꯝ ꯑꯁꯤꯃꯛꯇꯤ ꯄꯥꯠꯀꯤ ꯏꯁꯤꯡ ꯂꯩꯕ ꯃꯐꯝ ꯑꯃ ꯑꯣꯏꯔꯝꯃꯤ. ꯊꯣꯏꯅ ꯍꯦꯟꯅ ꯃꯈꯣꯏꯒꯤ ꯂꯥꯏꯕꯛ ꯐꯔꯤꯕꯅ ꯄꯥꯠꯀꯤ ꯏꯁꯤꯡ ꯑꯗꯣ ꯂꯦꯞ ꯊꯨꯝꯗꯕ ꯑꯣꯏꯔꯝꯃꯤ. ꯀꯥ ꯍꯦꯟꯅ ꯂꯦꯞ ꯂꯥꯝꯕ ꯐꯪꯗꯕ ꯃꯐꯝ ꯑꯃ ꯑꯣꯏꯔꯝꯂꯕꯗꯤ ꯃꯈꯣꯏꯒꯤ ꯊꯋꯥꯏ ꯃꯥꯡꯂꯝꯕꯁꯨ ꯌꯥꯏ. ꯃꯃꯩꯊꯪꯗ ꯃꯈꯣꯏ ꯌꯥꯝꯅ ꯋꯥꯅ ꯀꯪꯐꯥꯜꯗ ꯀꯥꯈꯠꯂꯛꯂꯝꯃꯤ. ꯊꯣꯛꯂꯤꯕ ꯊꯧꯗꯣꯛ ꯑꯁꯤ ꯃꯈꯣꯏꯗ ꯌꯥꯝꯅ ꯉꯛꯄ ꯃꯪꯒꯨꯝꯕ ꯊꯧꯗꯣꯛ ꯑꯃ ꯑꯣꯏꯔꯝꯃꯤ. ꯌꯥꯝꯕꯨꯡ, ꯒꯣꯔꯒꯣꯅ ꯃꯥꯁꯤꯒꯤ ꯑꯄꯥꯏꯕꯤ ꯁꯒꯣꯜ ꯑꯁꯤ ꯄꯤꯕꯅꯅꯤ ꯂꯥꯡꯕꯟꯖꯥꯎꯅ ꯃꯆꯥꯅꯨꯄꯤ ꯊꯥꯖꯃꯥꯟꯕꯤ ꯄꯤꯅꯤ ꯍꯥꯏꯔꯤꯕꯁꯤ. ꯏꯃꯥ ꯏꯄꯦꯝꯃ, ꯑꯩꯈꯣꯏ ꯁꯤꯔꯝꯅꯤꯗꯀꯣ. ꯈꯔꯩ, ꯉꯁꯤꯒꯤ ꯊꯧꯗꯣꯛ ꯑꯁꯤ ꯀꯅꯥꯒꯤ ꯃꯐꯝꯗꯁꯨ ꯇꯝꯊꯣꯛꯄ ꯌꯥꯗꯦ, ꯈꯪꯂꯦꯗꯅ. ꯀꯔꯤꯒꯤꯗꯃꯛ ꯂꯥꯡꯕꯟꯖꯥꯎꯅ ꯁꯒꯣꯜ ꯑꯁꯤꯗ ꯉꯥꯎꯗꯅ ꯃꯆꯥꯅꯨꯄꯤ ꯊꯥꯖꯃꯥꯟꯕꯤꯕꯨ ꯒꯣꯔꯒꯣ ꯍꯥꯏꯕ ꯍꯪꯉꯣꯏ ꯃꯥꯟꯕꯗꯨ ꯊꯥꯖꯒꯅꯤ ꯍꯥꯏꯕꯅꯣ ꯍꯥꯏꯕꯗꯣ ꯍꯧꯖꯤꯛꯇꯤ ꯈꯪꯂꯦꯗꯅ. ꯑꯩꯅ ꯁꯒꯣꯜ ꯑꯁꯦ ꯂꯦꯝꯅ ꯈꯛ ꯊꯥꯔꯣꯏ. ꯎꯄꯥꯏ ꯑꯃ ꯅꯠꯇ꯭ꯔꯒ ꯑꯃ ꯇꯧꯗꯨꯅ ꯁꯒꯣꯜ ꯑꯁꯦ ꯑꯩꯒꯤ ꯑꯣꯏꯒꯅꯤ. ꯑꯁꯨꯝꯅ ꯂꯦꯞꯇꯅ ꯆꯠꯂꯤꯕ ꯃꯇꯝꯒꯤ ꯏꯆꯦꯟꯗ ꯑꯍꯤꯡꯗꯒꯤ ꯅꯨꯡꯊꯤꯜ, ꯅꯨꯡꯊꯤꯜꯗꯒꯤ ꯑꯍꯤꯡ, ꯅꯣꯡꯃ ꯀꯌꯥ ꯑꯃ ꯑꯅꯧꯕ ꯊꯧꯗꯣꯛ ꯋꯥꯊꯣꯛ ꯀꯌꯥꯒ ꯁꯥꯒꯣꯟꯅꯗꯨꯅ ꯆꯠꯈ꯭ꯔꯤ. ꯉꯁꯤꯗꯤ ꯃꯇꯝꯒ ꯁꯥꯒꯣꯟꯅꯗꯨꯅ ꯆꯠꯈ꯭ꯔꯤꯕ ꯊꯧꯗꯣꯛ ꯋꯥꯊꯣꯛꯁꯤꯡꯒꯤ ꯃꯅꯨꯡꯗ ꯒꯣꯔꯒꯣ ꯑꯃꯁꯨꯡ ꯊꯥꯖꯃꯥꯟꯕꯤꯒꯤ ꯂꯨꯍꯣꯡꯕꯁꯨ ꯊꯧꯗꯣꯛ ꯑꯃ ꯑꯣꯏꯈ꯭ꯔꯦ. ꯅꯤꯡꯉꯣꯜꯒꯤ ꯃꯄꯣꯛꯇ ꯄꯣꯛꯄꯤ ꯊꯥꯖꯃꯥꯟꯕꯤ ꯉꯁꯤꯗꯤ ꯃꯄꯥꯝ ꯂꯝꯗꯝ ꯊꯥꯗꯣꯛꯂꯝꯗꯨꯅ ꯒꯣꯔꯒꯣꯒꯤ ꯌꯨꯝꯗ ꯃꯧ ꯑꯃ ꯑꯣꯏꯅ ꯂꯩꯔꯔꯦ. ꯃꯇꯝ ꯑꯃꯗ ꯃꯃꯥ ꯑꯉꯥꯡꯕꯤ ꯂꯨꯈ꯭ꯔꯥꯕꯤꯅ ꯃꯃꯥ ꯃꯆꯥꯒꯤ ꯆꯥꯛ ꯊꯣꯡꯕꯒꯤꯗꯃꯛ ꯋꯥꯖꯔꯝꯕ ꯑꯗꯨ
ꯉꯁꯤꯗꯤ ꯅꯤꯡꯊꯤꯔꯕꯤ ꯃꯃꯧ ꯑꯃ ꯐꯪꯖꯔꯕꯗ ꯃꯃꯧ ꯅꯨꯄꯤꯅ ꯉꯟꯇꯥ ꯆꯥꯛꯈꯨꯝ ꯆꯪꯗꯨꯅ ꯆꯥꯛ ꯊꯣꯡꯒꯠꯄ ꯍꯧꯈ꯭ꯔꯦ. 이씨, 나지 통나무 셈비로 하이게 칼리시디. 까리하이나 거우도이노 강드레다이. 따비리브로 나지 통나무 아무것도 셈비라로. 하이마, 따비드라 잘라.